ꯏꯟꯗꯤꯌꯟ ꯅꯦꯁꯅꯦꯜ ꯀꯣꯡꯒ꯭ꯔꯦꯁꯀꯤ ꯄ꯭ꯔꯦꯁꯤꯗꯦꯟꯠ ꯈꯟꯅꯅꯕꯒꯤ ꯃꯤꯈꯜ ꯁ꯭ꯇꯦꯠ ꯑꯁꯤꯗꯁꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯑꯣꯐꯤꯁꯇ ꯄꯥꯡꯊꯣꯛꯈ꯭ꯔꯦ꯫ ꯃꯤꯈꯜ ꯑꯁꯤꯒꯤ ꯑꯣꯏꯅ AICCꯅ ꯃꯅꯤꯄꯨꯔꯒꯤ ꯑꯣꯏꯅ ꯑꯦꯁꯤꯁꯇꯦꯟꯠ ꯄ꯭ꯔꯗꯦꯁ ꯔꯤꯇꯔꯅꯤꯡ ꯑꯣꯐꯤꯁꯔ ꯑꯣꯏꯅ ꯍꯥꯞꯂꯛꯂꯕ ꯏꯐꯇꯤꯈꯥꯔ ꯑꯍꯃꯗ ꯑꯃꯗꯤ ꯄ꯭ꯔꯦꯁꯥꯏꯗꯤꯡ ꯑꯣꯐꯤꯁꯔ ꯑꯣꯏꯅ TD Pradeep ꯀꯨꯃꯥꯔꯅ ꯃꯤꯈꯜ ꯑꯗꯨ ꯄꯥꯡꯊꯣꯛꯈꯤ꯫ ꯄ꯭ꯔꯦꯁꯤꯗꯦꯟꯠꯀꯤ ꯃꯤꯈꯜ ꯑꯗꯨꯗ ꯃꯤꯔꯦꯞ ꯑꯅꯤꯅ, ꯍꯥꯏꯕꯗꯤ ꯃꯜꯂꯤꯀꯥꯔꯖꯨꯟ ꯈꯔꯒꯦ ꯑꯃꯗꯤ ꯁꯁꯤ ꯊꯥꯔꯨꯔꯅ ꯂꯝꯕꯥ ꯇꯧꯅꯔꯤ꯫ ꯃꯤꯈꯜ ꯑꯁꯤꯗ ꯁ꯭ꯇꯦꯠ ꯑꯁꯤꯒꯤ ꯑꯣꯏꯅ PCC member ꯑꯣꯏꯔꯤꯕꯁꯤꯡꯅ ꯚꯣꯠ ꯊꯥꯗꯕ ꯌꯥꯕꯒꯤ ꯑꯌꯥꯕ ꯄꯤꯗꯨꯅ PCC voter 54ꯅ ꯚꯣꯠ ꯊꯥꯗꯅꯔꯤ꯫ ꯃꯤꯈꯜ ꯑꯁꯤꯒꯤ ꯃꯇꯥꯡꯗ MPCCꯒꯤ ꯄ꯭ꯔꯦꯁꯤꯗꯦꯟꯠ MLA K ꯃꯦꯘꯦꯁ꯭ꯋꯔꯟꯅ ꯉꯁꯤ ꯄꯥꯡꯊꯣꯛꯂꯤꯕ ꯏꯟꯗꯤꯌꯟ ꯅꯦꯁꯅꯦꯜ ꯀꯣꯡꯒ꯭ꯔꯦꯁꯀꯤ ꯃꯤꯈꯜ ꯄꯥꯡꯊꯣꯛꯂꯤꯕ ꯑꯁꯤ ꯗꯦꯃꯣꯀ꯭ꯔꯦꯇꯤꯛ ꯑꯣꯏꯅ ꯄꯥꯡꯊꯣꯛꯄ ꯑꯃꯗꯤ ꯑꯇꯩ ꯄꯥꯔꯇꯤꯅ ꯀꯌꯥ ꯇꯧꯗꯕ ꯃꯤꯈꯜ ꯑꯃꯅꯤ꯫ ꯃꯤꯈꯜ ꯑꯁꯤꯗ ꯃꯤꯔꯦꯞ ꯑꯅꯤꯅ ꯑꯀꯟꯕ ꯂꯝꯕꯥ ꯇꯧꯅꯔꯤ꯫ ꯍꯟꯗꯛꯀꯤ ꯃꯤꯈꯜ ꯑꯁꯤꯒꯤ ꯃꯇꯨꯡꯗ ꯄꯥꯔꯇꯤꯒꯤ ꯃꯄꯥꯡꯒꯜ ꯍꯦꯟꯅ ꯀꯟꯕ ꯑꯃꯗꯤ ꯁꯣꯏꯗꯅ ꯑꯣꯏꯒꯅꯤ ꯑꯃꯗꯤ ꯂꯥꯛꯀꯗꯧꯔꯤꯕ ꯄꯥꯔꯂꯤꯌꯥꯃꯦꯟꯠꯀꯤ ꯃꯤꯈꯜꯗ ꯑꯆꯧꯕ ꯑꯍꯣꯡꯕ ꯑꯃ ꯂꯥꯛꯍꯟꯕꯗ ꯃꯇꯦꯡ ꯑꯣꯏꯒꯅꯤ꯫ ꯅꯥꯀꯜ ꯑꯃꯔꯣꯝꯗ ꯒꯥꯟꯙꯤ ꯐꯦꯃꯤꯂꯤꯒꯤ ꯋꯥꯐꯝ ꯍꯦꯛ ꯍꯦꯛ ꯄꯨꯁꯤꯜꯂꯛꯄꯁꯤ ꯂꯥꯏꯕꯛ ꯊꯤꯕꯅꯤ꯫ ꯚꯥꯔꯠꯄꯨ ꯅꯤꯡꯈꯥ ꯇꯝꯅꯅꯕ ꯍꯣꯠꯅꯔꯛꯄ ꯑꯃꯗꯤ ꯉꯁꯤ ꯑꯣꯏꯔꯤꯕ ꯚꯥꯔꯠ ꯑꯁꯤ ꯑꯣꯏꯔꯛꯅꯕ ꯍꯣꯠꯅꯕꯗ ꯒꯥꯟꯙꯤ ꯐꯦꯃꯤꯂꯤꯒꯤ ꯑꯆꯧꯕ ꯈꯨꯗꯣꯜ ꯑꯃ ꯂꯩ꯫ ꯃꯗꯨ ꯑꯣꯏꯔꯕꯁꯨ ꯄ꯭ꯔꯦꯁꯤꯗꯦꯟꯠꯀꯤ ꯃꯤꯈꯜꯗ ꯅꯥꯏꯇꯣꯝ ꯇꯥꯔꯛꯄ ꯌꯥꯎꯈꯤꯕ ꯀꯌꯥ ꯂꯩꯈꯤꯗꯕꯒꯤ ꯑꯣꯏꯈꯤꯕ ꯉꯥꯛꯇꯅꯤ ꯍꯥꯏꯈꯤ꯫ ꯃꯁꯤꯒꯤ ꯏꯂꯦꯛꯁꯟꯁꯤ ꯂꯣꯏꯕꯒ ꯑꯆꯧꯕ ꯄꯥꯔꯇꯤ ꯑꯣꯔꯒꯅꯥꯏꯖꯦꯁꯟꯒꯤ ꯃꯄꯥꯡꯒꯜꯁꯤ ꯀꯟꯈꯠꯂꯅꯤ ꯍꯥꯏꯅ ꯑꯩꯈꯣꯏ ꯑꯁꯥ ꯇꯧꯏ꯫ ꯍꯟꯗꯛꯀꯤ ꯏꯂꯦꯛꯁꯟꯁꯤ ꯃꯁꯤꯒꯤ ꯑꯦꯛꯇꯤꯚꯤꯇꯤ ꯍꯥꯏꯕ ꯇꯥꯔꯦ, ꯏꯂꯦꯛꯁꯟꯁꯤ ꯀꯟꯗꯛ ꯇꯧꯅꯕ ꯍꯣꯠꯅꯕꯗ ꯁ꯭ꯇꯦꯠ ꯁ꯭ꯇꯦꯠꯇ ꯑꯩꯈꯣꯏꯒꯤ ꯒ꯭ꯔꯥꯁꯔꯨꯠꯇ ꯃꯇꯝ ꯆꯪꯅ ꯃꯥꯒꯤ ꯗꯦꯂꯤꯒꯦꯠꯁꯤꯡ ꯈꯟꯕꯒꯤ ꯃꯌꯥꯝ ꯑꯃ ꯁ꯭ꯇꯦꯠ ꯁ꯭ꯇꯦꯠ ꯈꯨꯗꯤꯡꯃꯛꯇ ꯇꯧꯏ꯫ ꯑꯗꯨꯒꯤ ꯃꯇꯨꯡꯗ ꯑꯩꯈꯣꯏꯒꯤ ꯅꯦꯁꯅꯦꯜ ꯑꯣꯜ ꯏꯟꯗꯤꯌꯥ ꯀꯣꯡꯒ꯭ꯔꯦꯁ ꯀꯃꯤꯇꯤꯒꯤ ꯏꯂꯦꯛꯁꯟꯁꯤ ꯑꯃꯨꯛ ꯄ꯭ꯔꯦꯁꯤꯗꯦꯟꯠꯒꯤ ꯏꯂꯦꯛꯁꯟꯁꯤ ꯂꯥꯛꯄꯅꯤ꯫ ꯃꯔꯝ ꯑꯗꯨꯅ ꯔꯥꯏꯠ ꯑꯥꯐꯇꯔ this ꯑꯩꯈꯣꯏ ꯏꯂꯦꯛꯁꯟꯁꯦ ꯍꯦꯛ ꯂꯣꯏꯕꯒ ꯑꯆꯧꯕ ꯄꯥꯔꯇꯤꯒꯤ ꯑꯍꯣꯡꯕ ꯄꯨꯔꯛꯄ ꯑꯃꯗꯤ ꯃꯄꯥꯡꯒꯜ ꯀꯟꯈꯠꯍꯟꯕ ꯉꯝꯒꯅꯤ꯫ ꯂꯣꯏꯅꯅ ꯂꯥꯛꯀꯗꯧꯔꯤꯕ 2024 ꯄꯥꯔꯂꯤꯌꯥꯃꯦꯟꯠ ꯏꯂꯦꯛꯁꯟꯁꯤꯗꯁꯨ ꯑꯍꯣꯡꯕ ꯑꯆꯧꯕ ꯄꯨꯔꯛꯄ ꯉꯝꯒꯅꯤ ꯍꯥꯏꯅ ꯑꯁꯥ ꯇꯧꯏ꯫ CLPꯒꯤ ꯂꯤꯗꯔ ꯑꯣ ꯏꯕꯣꯕꯤꯅꯁꯨ ꯌꯥꯝꯅ ꯅꯤꯌꯣꯝ ꯆꯨꯝꯅ ꯇ꯭ꯔꯥꯟꯁꯄꯔꯦꯟꯁꯤ ꯂꯩꯅ ꯄꯥꯡꯊꯣꯛꯄ ꯃꯤꯈꯜ ꯑꯁꯤ ꯑꯇꯩꯗ ꯀꯌꯥ ꯊꯣꯛꯂꯣꯏ ꯍꯥꯏꯅ ꯈꯜꯂꯤ꯫ ꯉꯁꯤ ꯄꯥꯡꯊꯣꯛꯂꯤꯕ ꯃꯤꯈꯜ ꯑꯁꯤꯒꯤ ꯃꯇꯨꯡꯗ ꯏꯟꯗꯤꯌꯥꯟ ꯅꯦꯁꯅꯦꯜ ꯀꯣꯡꯒ꯭ꯔꯦꯁꯀꯤ ꯐꯤꯕꯝ ꯍꯦꯟꯅ ꯐꯒꯠꯂꯛꯄ ꯑꯣꯏꯒꯅꯤ ꯑꯃꯗꯤ ꯂꯥꯛꯀꯗꯧꯔꯤꯕ ꯄꯥꯔꯂꯤꯌꯥꯃꯦꯟꯠꯀꯤ ꯃꯤꯈꯜꯗꯁꯨ ꯑꯆꯧꯕ ꯑꯍꯣꯡꯕ ꯑꯃ ꯂꯥꯛꯍꯟꯕꯗ ꯃꯇꯦꯡ ꯑꯣꯏꯒꯅꯤ ꯍꯥꯏꯈꯤ꯫ ꯑꯩꯈꯣꯏꯒꯤ ꯒꯥꯟꯙꯤ ꯐꯦꯃꯤꯂꯤ ꯍꯥꯏꯗꯅ ꯗꯥꯏꯅꯥꯁꯇꯤꯛꯅꯤ, ꯑꯗꯨꯅꯤ ꯑꯗꯥꯅꯤ ꯇꯧꯕꯁꯤ, ꯁꯤ ꯍꯧꯖꯤꯛ ꯄ꯭ꯔꯁꯤꯗꯦꯟ, AICCꯒꯤ ꯄ꯭ꯔꯁꯤꯗꯦꯟ ꯑꯣꯏꯕꯤꯔꯤꯕ ꯃꯦꯗꯥꯝ ꯁꯣꯅꯤꯌꯥ ꯒꯥꯟꯙꯤ ꯍꯣꯏꯅꯁꯨ ꯏꯟꯗꯤꯌꯥꯗ ꯂꯩꯔꯤꯕ ꯄ꯭ꯔꯖꯥꯁꯤꯡꯁꯤꯗ ꯑꯃꯨꯛꯇꯪ ꯑꯩꯈꯣꯏꯒꯤ ꯐꯦꯃꯤꯂꯤ ꯌꯥꯎꯗꯅ ꯀꯣꯡꯒ꯭ꯔꯦꯁ ꯄꯥꯔꯇꯤꯁꯤꯗꯩꯗ ꯐꯖꯅ ꯁꯛꯁꯦꯁꯐꯨꯜꯂꯤ ꯏꯂꯦꯛꯁꯟ ꯇꯧꯔꯒ ꯑꯩꯈꯣꯏꯁꯨ ꯌꯥꯎꯅ ꯑꯩꯈꯣꯏ ꯐꯝ ꯄꯥꯏꯕ ꯄꯥꯏꯗꯕ ꯀꯣꯡꯒ꯭ꯔꯦꯁꯀꯤꯗꯃꯛꯇꯗꯤ ꯃꯌꯥꯝꯅꯁꯨ ꯈꯪꯕꯤꯔꯦ, ꯁ꯭ꯔꯤ ꯔꯥꯍꯨꯜ ꯒꯥꯟꯙꯤꯁꯤꯅ ꯍꯧꯖꯤꯛ ꯚꯥꯔꯠ ꯖꯣꯗꯣ ꯌꯥꯇ꯭ꯔꯥ ꯆꯠꯂꯤꯕꯁꯤ, ꯃꯁꯤꯒꯤ ꯋꯥꯍꯟꯊꯣꯛꯁꯤ ꯂꯩꯍꯟꯅꯕ, ꯑꯗꯨꯒ ꯑꯩꯈꯣꯏ ꯏꯟꯅꯔ ꯗꯤꯃꯣꯀ꯭ꯔꯦꯁꯤꯁꯤ ꯌꯥꯝ ꯃꯥꯏ ꯄꯥꯛꯅ ꯐꯖꯅ ꯇꯧꯔꯒ ꯀꯣꯡꯒ꯭ꯔꯦꯁ ꯄꯥꯔꯇꯤꯁꯤ ꯍꯥꯟꯅꯒꯤ ꯀꯜꯂꯤꯕ ꯂꯩꯔꯤꯕ ꯁꯤꯗꯒꯤ ꯍꯦꯟꯅ ꯑꯃꯨꯛꯀ ꯍꯦꯟꯅ ꯃꯄꯥꯡꯒꯜ ꯀꯟꯈꯠꯍꯟꯅꯕ ꯍꯥꯏꯕꯒꯤ ꯋꯥꯈꯜꯗ ꯑꯩꯈꯣꯏ